ꯃꯌꯥꯝꯒꯤꯗꯃꯛ ꯂꯩꯖꯔꯤꯕ ꯁꯤꯔꯣꯏ ꯂꯤꯂꯤ ꯆꯦꯅꯦꯜꯅ ꯃꯌꯥꯝꯕꯨ ꯇꯔꯥꯝꯅ ꯑꯣꯛꯆꯔꯤ ꯃꯌꯥꯝꯒꯤ ꯃꯐꯝꯗ ꯉꯁꯤ ꯑꯦꯛꯁꯄ꯭ꯂꯦꯟ ꯇꯧꯅꯕꯒꯤꯗꯃꯛꯇ ꯄꯨꯖꯔꯛꯂꯤꯕ ꯐꯤꯂꯝ ꯑꯁꯤꯒꯤ ꯃꯃꯤꯡ ꯗ ꯃꯤꯗꯅꯥꯏꯠ ꯐꯤꯂꯝ ꯑꯁꯤ 2008ꯇ ꯄꯨꯊꯣꯛꯈꯤꯕ ꯐꯤꯂꯝ ꯑꯃꯅꯤ ꯃꯌꯥꯝ ꯑꯗꯨꯗꯤ ꯐꯤꯂꯝ ꯑꯁꯤ ꯀꯔꯤ ꯀꯝꯗꯧꯕꯅꯣ ꯍꯥꯏꯕꯗꯨ ꯋꯥꯔꯤ ꯑꯁꯤꯗꯒꯤ ꯈꯪꯃꯤꯟꯅꯔꯁꯤ ꯐꯤꯂꯝ ꯑꯁꯤꯒꯤ ꯑꯍꯧꯕꯗ ꯅꯨꯄꯥ ꯑꯃ ꯇ꯭ꯔꯦꯟ ꯃꯅꯨꯡꯗ ꯃꯤꯀꯞ ꯊꯣꯔꯛꯈꯤ ꯃꯍꯥꯛꯅ ꯃꯤꯀꯞ ꯊꯣꯔꯛꯇꯨꯅ ꯇ꯭ꯔꯦꯟ ꯑꯗꯨꯒꯤ ꯃꯄꯥꯟꯗ ꯌꯦꯡꯂꯨꯕ ꯃꯇꯝꯗ ꯇ꯭ꯔꯦꯟ ꯑꯗꯣ ꯃꯥꯅ ꯆꯠꯀꯗꯕ ꯃꯥꯏꯀꯩ ꯑꯗꯣꯝꯗ ꯆꯠꯂꯝꯗꯕꯗꯒꯤ ꯀꯔꯤ ꯇꯧꯔꯕꯅꯣ ꯍꯥꯏꯗꯨꯅ ꯃꯍꯥꯛ ꯌꯦꯡꯕ ꯍꯧꯒꯠꯂꯛꯈꯤ ꯑꯃꯗꯤ ꯃꯍꯥꯛꯀꯤ ꯑꯀꯣꯏꯕꯗ ꯐꯝꯍꯧꯕ ꯃꯤꯁꯤꯡ ꯑꯃꯠꯇ ꯂꯩꯔꯝꯗꯕ ꯑꯗꯨꯗ ꯃꯍꯥꯛ ꯏꯉꯛ ꯉꯛꯅ ꯌꯦꯡꯗꯨꯅ ꯂꯩꯔꯤ ꯃꯍꯥꯛꯅ ꯍꯧꯒꯠꯂꯛꯄ ꯃꯇꯝꯗꯗꯤ ꯃꯍꯥꯛꯅ ꯇꯣꯡꯂꯤꯕ ꯇ꯭ꯔꯦꯟ ꯑꯗꯨꯒꯤ ꯐ꯭ꯂꯣꯔ ꯍꯥꯏꯕꯗꯤ ꯂꯩꯃꯥꯏ ꯑꯗꯣ ꯏ ꯉꯥꯛꯇ ꯉꯥꯏꯔꯝꯕꯗꯒꯤ ꯃꯍꯥꯛ ꯅꯥꯟꯊꯨꯔꯝꯃꯤ ꯃꯗꯨꯗ ꯃꯍꯥꯛꯅ ꯃꯥꯅ ꯅꯥꯟꯊꯨꯔꯤꯕꯗꯨ ꯀꯗꯥꯏꯗꯅꯣ ꯍꯥꯏꯗꯨꯅ ꯌꯦꯡꯂꯨꯕ ꯃꯇꯝꯗꯗꯤ ꯃꯍꯥꯛꯀꯤ ꯈꯨꯠꯁꯥꯗ ꯏ ꯃꯌꯥꯝ ꯑꯃ ꯇꯩꯔꯛꯈꯤ ꯃꯇꯝ ꯑꯗꯨꯗ ꯃꯍꯥꯛꯅ ꯈꯪꯂꯤ ꯃꯍꯥꯛꯅ ꯅꯥꯟꯊꯨꯔꯤꯕꯁꯤ ꯏꯗꯅꯤ ꯍꯥꯏꯕꯁꯤ ꯃꯍꯥꯛ ꯈꯪꯂꯛꯈꯤ ꯃꯗꯨꯗꯒꯤ ꯃꯍꯥꯛ ꯍꯧꯒꯠꯂꯛꯇꯨꯅ ꯑꯇꯣꯞꯄ ꯀꯦꯕꯤꯟ ꯑꯃꯗ ꯆꯪꯂꯨꯕ ꯃꯇꯝꯗꯗꯤ ꯀꯅꯥꯒꯨꯝꯕ ꯃꯤꯁꯛ ꯑꯃꯅ ꯇ꯭ꯔꯦꯟ ꯑꯗꯨ ꯇꯣꯡꯂꯤꯕ ꯃꯤꯁꯛ ꯑꯃꯕꯨ ꯍꯥꯠꯄ ꯎꯔꯝꯃꯤ ꯊꯧꯗꯣꯛ ꯑꯁꯤ ꯀꯔꯝꯅ ꯊꯣꯛꯂꯛꯈꯤꯕꯅꯣ ꯍꯥꯏꯕꯗꯨ ꯃꯌꯥꯝ ꯐ꯭ꯂꯥꯁꯕꯦꯛꯇ ꯍꯟꯒꯠꯇꯨꯅ ꯍꯥꯏꯕꯗꯤ ꯃꯃꯥꯡꯒꯤ ꯃꯇꯝꯗ ꯍꯟꯒꯠꯇꯨꯅ ꯎꯠꯂꯛꯏ ꯁꯤꯟ ꯑꯁꯤꯗ ꯎꯔꯤꯕ ꯃꯤꯑꯣꯏ ꯑꯁꯤ ꯂꯤꯌꯣꯟ ꯀꯧꯏ ꯃꯍꯥꯛ ꯐꯣꯇꯣꯒ꯭ꯔꯥꯐꯔ ꯑꯃꯅꯤ ꯃꯍꯥꯛꯅ ꯂꯨꯅ ꯇꯤꯟꯅꯖꯕ ꯃꯃꯥꯟꯅꯕꯤ ꯃꯌꯥ ꯀꯧꯕ ꯑꯃꯁꯨ ꯂꯩꯔꯝꯃꯤ ꯃꯌꯥ ꯑꯄꯤꯛꯄ ꯖꯣꯕ ꯑꯃ ꯇꯧꯗꯨꯅ ꯍꯤꯡꯅꯕꯒꯤ ꯂꯥꯟꯐꯝꯗ ꯃꯥꯌꯣꯛꯅꯕ ꯅꯨꯄꯤ ꯑꯃꯅꯤ ꯃꯈꯣꯏ ꯑꯅꯤ ꯂꯨꯍꯣꯡꯕ ꯄꯥꯝꯃꯤ ꯑꯗꯨꯕꯨ ꯃꯈꯣꯏ ꯑꯅꯤ ꯑꯆꯧꯕ ꯊꯕꯛ ꯑꯃꯃꯝ ꯇꯧꯗ꯭ꯔꯤꯕꯅꯤꯅ ꯊꯕꯛ ꯍꯥꯟꯅ ꯇꯧꯅꯅꯕ ꯍꯣꯠꯅꯔꯝꯃꯤ ꯃꯔꯝ ꯑꯁꯤꯗꯒꯤ ꯃꯌꯥꯅ ꯂꯤꯌꯣꯟꯕꯨ ꯑꯆꯧꯕ ꯊꯕꯛ ꯑꯃ ꯇꯧꯅꯅꯕ ꯃꯥꯒꯤ ꯃꯃꯥꯟꯅꯕ ꯑꯃ ꯇꯥꯟꯅꯔꯒ ꯁ꯭ꯇꯨꯗꯤꯑꯣ ꯑꯃꯒꯤ ꯑꯣꯅꯔꯕꯨ ꯎꯅꯅꯕꯒꯤꯗꯃꯛꯇ ꯁꯤꯜꯂꯝꯃꯤ ꯃꯊꯪꯒꯤ ꯅꯨꯃꯤꯠꯇ ꯂꯤꯌꯣꯟ ꯃꯌꯥꯒꯤ ꯃꯃꯥꯟꯅꯕ ꯑꯗꯨꯒ ꯁ꯭ꯇꯨꯗꯤꯑꯣ ꯑꯣꯅꯔ ꯑꯗꯨꯕꯨ ꯎꯅꯕ ꯆꯠꯂꯝꯃꯤ ꯁ꯭ꯇꯨꯗꯤꯑꯣ ꯑꯗꯨꯒꯤ ꯑꯣꯅꯔ ꯑꯗꯨꯗ ꯂꯤꯌꯣꯟꯅ ꯃꯍꯥꯛꯅ ꯀꯥꯞꯈꯤꯕ ꯐꯣꯇꯣꯁꯤꯡ ꯑꯗꯨ ꯎꯠꯂꯝꯃꯤ ꯑꯗꯨꯕꯨ ꯁ꯭ꯇꯨꯗꯤꯑꯣ ꯑꯗꯨꯒꯤ ꯑꯣꯅꯔ ꯑꯗꯨꯅ ꯂꯤꯌꯣꯟꯒꯤ ꯐꯣꯇꯣꯁꯤꯡ ꯑꯗꯣ ꯀꯌꯥ ꯏꯟꯇꯔꯦꯁ ꯑꯣꯏꯔꯝꯗꯦ ꯃꯗꯨꯗꯒꯤ ꯑꯣꯅꯔ ꯑꯗꯨꯅ ꯑꯁꯤꯒꯨꯝꯕ ꯐꯣꯇꯣ ꯅꯠꯇꯕ ꯑꯇꯣꯞꯄ ꯈꯔ ꯌꯨꯅꯤꯛ ꯑꯣꯏꯕ ꯐꯣꯇꯣꯁꯤꯡ ꯃꯊꯪꯗ ꯄꯨꯗꯨꯅ ꯂꯥꯛꯑꯣ ꯍꯥꯏꯔꯛꯈꯤ ꯃꯗꯨꯒꯤ ꯃꯇꯨꯡꯗ ꯂꯤꯌꯣꯟꯅ ꯇꯨꯝꯕ ꯃꯇꯝꯗ ꯃꯪ ꯑꯃ ꯃꯪꯈꯤ ꯃꯪ ꯑꯗꯨꯗ ꯃꯍꯥꯛꯅ ꯇ꯭ꯔꯦꯟ ꯑꯃ ꯎꯔꯝꯃꯤ ꯃꯁꯤꯗꯒꯤ ꯃꯍꯥꯛꯅ ꯃꯪ ꯑꯗꯨꯗ ꯎꯈꯤꯕ ꯇ꯭ꯔꯦꯟ ꯑꯗꯨꯒꯤ ꯃꯇꯥꯡꯗ ꯃꯍꯥꯛ ꯇ꯭ꯔꯦꯟ ꯁ꯭ꯇꯦꯁꯟ ꯑꯗꯨꯗ ꯆꯠꯂꯝꯃꯤ ꯃꯐꯝ ꯑꯗꯨꯗ ꯃꯍꯥꯛꯅ ꯃꯈꯟ ꯃꯈꯟꯒꯤ ꯐꯣꯇꯣ ꯀꯥꯞꯂꯝꯃꯤ ꯃꯍꯥꯛꯅ ꯐꯣꯇꯣ ꯀꯥꯞꯂꯤꯉꯩ ꯑꯗꯨꯗ ꯅꯨꯄꯤ ꯑꯃꯗ ꯅꯨꯄꯥ ꯈꯔꯅ ꯀꯥꯔꯟ ꯇꯥꯕ ꯎꯈꯤ ꯑꯗꯨꯕꯨ ꯃꯍꯥꯛ ꯃꯈꯣꯏꯅ ꯇꯧꯔꯤꯕ ꯊꯕꯛꯁꯤꯡ ꯑꯗꯨ ꯐꯣꯇꯣ ꯀꯥꯞꯁꯤꯟꯗꯨꯅ ꯑꯗꯨꯃꯛ ꯂꯩꯈꯤ ꯇꯥꯟꯖꯥ ꯑꯗꯨꯗ ꯅꯨꯄꯥꯁꯤꯡ ꯑꯗꯨꯅ ꯊꯥꯡ ꯂꯧꯊꯣꯛꯇꯨꯅ ꯅꯨꯄꯤ ꯑꯗꯨꯗ ꯀꯤꯍꯟꯈꯤ ꯅꯨꯄꯤ ꯑꯗꯨ ꯈꯨꯗꯣꯡꯊꯤꯕ ꯇꯥꯕ ꯇꯥꯔꯦ ꯍꯥꯏꯗꯨꯅ ꯃꯅꯥꯛꯇ ꯆꯪꯁꯤꯟꯗꯨꯅ ꯅꯨꯄꯤ ꯑꯗꯨꯕꯨ ꯀꯜꯂꯝꯃꯤ ꯃꯇꯝ ꯑꯗꯨꯗ ꯅꯨꯄꯤ ꯑꯗꯨꯕꯨ ꯍꯥꯠꯅꯅꯕ ꯇꯧꯔꯤꯕ ꯊꯥꯡ ꯎꯠꯇꯨꯅ ꯀꯤꯍꯜꯂꯤꯕ ꯅꯨꯄꯥꯁꯤꯡ ꯑꯗꯨꯅ ꯂꯤꯌꯣꯟꯕꯨꯁꯨ ꯍꯥꯠꯅꯅꯕ ꯆꯪꯁꯤꯜꯂꯛꯏ ꯃꯇꯝ ꯑꯗꯨꯗ ꯃꯥꯒꯤ ꯃꯔꯥꯏꯕꯛ ꯐꯕꯅ ꯃꯅꯥꯛꯇ CCTV ꯀꯦꯃꯦꯔꯥ ꯂꯩꯔꯝꯕꯗꯒꯤ ꯅꯨꯄꯥꯁꯤꯡ ꯑꯗꯣ ꯃꯐꯝ ꯑꯗꯨ ꯊꯥꯗꯣꯛꯇꯨꯅ ꯆꯠꯈꯤ ꯃꯁꯤꯗꯒꯤ ꯅꯨꯄꯤ ꯑꯗꯨꯅ ꯃꯍꯥꯛꯄꯨ ꯀꯟꯕꯤꯕꯒꯤꯗꯃꯛ ꯊꯥꯒꯠ ꯋꯥꯍꯩ ꯍꯥꯏꯔꯝꯂꯒ ꯇ꯭ꯔꯦꯟ ꯑꯗꯨꯗ ꯇꯣꯡꯅꯕꯒꯤꯗꯃꯛꯇ ꯆꯠꯈꯤ ꯅꯨꯄꯤ ꯑꯗꯨꯅ ꯇ꯭ꯔꯦꯟ ꯃꯅꯥꯛ ꯌꯧꯔꯛꯄ ꯃꯇꯝꯗ ꯇ꯭ꯔꯦꯟ ꯑꯗꯨꯒꯤ ꯊꯣꯡ ꯑꯗꯣ ꯂꯣꯟꯁꯤꯜꯂꯛꯈꯤ ꯑꯗꯨꯕꯨ ꯇ꯭ꯔꯦꯟ ꯃꯅꯨꯡꯗ ꯇꯣꯡꯂꯝꯕ ꯅꯨꯄꯥ ꯑꯃꯅ ꯃꯈꯨꯠ ꯇꯤꯡꯊꯣꯔꯛꯇꯨꯅ ꯇ꯭ꯔꯦꯟꯒꯤ ꯊꯣꯡ ꯑꯗꯨꯕꯨ ꯍꯥꯡꯗꯣꯛꯈꯤ ꯑꯁꯣꯝꯅ ꯅꯨꯄꯤ ꯑꯗꯣ ꯇ꯭ꯔꯦꯟ ꯑꯗꯨꯗ ꯀꯥꯈꯠꯂꯝꯈꯤ ꯑꯁꯣꯝꯅ ꯇꯧꯔꯤꯕ ꯊꯕꯛ ꯑꯗꯣ ꯂꯤꯌꯣꯟꯅ ꯃꯥꯒꯤ ꯀꯦꯃꯦꯔꯥꯗ ꯐꯣꯇꯣ ꯅꯝꯂꯝꯈꯤ ꯇ꯭ꯔꯦꯟ ꯃꯅꯨꯡꯗ ꯅꯨꯄꯤ ꯑꯗꯨ ꯍꯦꯗꯐꯣꯟ ꯂꯧꯊꯣꯛꯂꯒ ꯏꯁꯩ ꯇꯥꯗꯨꯅ ꯂꯩꯔꯝꯃꯤ ꯇꯥꯟꯖꯥ ꯑꯗꯨꯗ ꯃꯤꯍꯥꯠꯄ ꯅꯨꯄꯥ ꯑꯗꯨꯅ ꯃꯅꯥꯛꯇ ꯆꯪꯁꯤꯜꯂꯛꯇꯨꯅ ꯃꯤꯍꯥꯠꯄ ꯅꯨꯄꯥ ꯑꯗꯨꯅ ꯄꯥꯏꯔꯛꯄ ꯄꯣꯠꯁꯛ ꯑꯃꯅ ꯊꯣꯝꯗꯠꯇꯨꯅ ꯍꯥꯠꯇꯣꯛꯈꯤꯔꯝꯃꯤ ꯂꯤꯌꯣꯟꯅ ꯃꯍꯥꯛꯅ ꯀꯥꯞꯂꯛꯄ ꯐꯣꯇꯣꯁꯤꯡ ꯑꯗꯣ ꯃꯌꯥꯗ ꯎꯠꯂꯝꯈꯤ ꯑꯗꯨꯗ ꯃꯌꯥꯅ ꯐꯣꯇꯣꯁꯤꯡ ꯑꯗꯨ ꯎꯕꯗ ꯌꯥꯝꯅ ꯏꯟꯇꯔꯦꯁꯇꯤꯡ ꯑꯣꯏꯔꯝꯈꯤ ꯑꯗꯨꯒ ꯍꯥꯏꯔꯝꯈꯤ ꯍꯧꯖꯤꯛꯇꯤ ꯐꯣꯇꯣꯁꯤꯡ ꯑꯁꯤ ꯌꯥꯝꯅ ꯌꯨꯅꯤꯛ ꯑꯣꯏꯔꯕꯅꯤꯅ ꯑꯣꯅꯔ ꯑꯗꯨꯗ ꯎꯠꯄ ꯌꯥꯔꯒꯅꯤ ꯍꯥꯏꯅ ꯃꯁꯤꯒꯤ ꯃꯇꯨꯡꯗ ꯂꯤꯌꯣꯟꯅ ꯈꯕꯔ ꯄꯥꯗꯨꯅ ꯂꯩꯔꯤꯉꯩꯗ ꯈꯕꯔ ꯑꯗꯨꯗ ꯃꯍꯥꯛꯅ ꯊꯦꯡꯅꯈꯤꯕ ꯅꯨꯄꯤ ꯃꯆꯥ ꯑꯗꯨ ꯃꯥꯡꯈ꯭ꯔꯦ ꯍꯥꯏꯗꯨꯅ ꯐꯣꯇꯣꯒ ꯀꯣꯟꯅꯅ ꯈꯕꯔꯗ ꯍꯥꯞꯄ ꯊꯦꯡꯅꯈꯤ ꯄꯥꯎ ꯑꯁꯤ ꯄꯥꯔꯕ ꯃꯇꯨꯡꯗ ꯅꯨꯄꯤ ꯑꯁꯤ ꯀꯔꯤꯒꯨꯝꯕ ꯈꯨꯗꯣꯡꯊꯤꯕ ꯈꯔ ꯊꯣꯛꯂꯦ ꯍꯥꯏꯅ ꯈꯟꯈꯤ ꯃꯔꯝ ꯑꯁꯤꯅ ꯃꯍꯥꯛ ꯗꯤꯇꯦꯛꯇꯤꯚ ꯑꯃꯒꯤ ꯃꯅꯥꯛꯇ ꯆꯠꯂꯝꯃꯤ ꯅꯨꯃꯤꯠ ꯑꯗꯨꯗ ꯊꯣꯛꯈꯤꯕ ꯊꯧꯗꯣꯛꯁꯤꯡ ꯃꯍꯥꯛꯅ ꯊꯦꯡꯅꯔꯛꯄꯁꯤꯡ ꯑꯃꯗꯤ ꯃꯍꯥꯛꯅ ꯀꯥꯞꯂꯛꯄ ꯐꯣꯇꯣꯁꯤꯡ ꯑꯗꯣ ꯄꯨꯊꯣꯛꯇꯨꯅ ꯎꯠꯂꯝꯃꯤ ꯑꯗꯨꯕꯨ ꯂꯤꯌꯣꯟꯅ ꯍꯥꯏꯔꯤꯕ ꯋꯥꯍꯩꯁꯤꯡ ꯑꯗꯣ ꯗꯤꯇꯦꯛꯇꯤꯚ ꯑꯗꯨꯅ ꯊꯥꯖꯔꯝꯗꯦ ꯃꯔꯝ ꯑꯁꯤꯗꯒꯤ ꯂꯤꯌꯣꯟ ꯃꯐꯝ ꯑꯗꯨꯗꯒꯤ ꯊꯣꯛꯂꯛꯂꯒ ꯁ꯭ꯇꯨꯗꯤꯑꯣ ꯑꯣꯅꯔ ꯑꯗꯨ ꯎꯅꯕ ꯆꯠꯂꯝꯃꯤ ꯑꯣꯅꯔ ꯑꯗꯨꯗ ꯃꯍꯥꯛꯅ ꯀꯥꯞꯂꯛꯄ ꯐꯣꯇꯣꯁꯤꯡ ꯑꯗꯣ ꯎꯠꯂꯝꯃꯤ ꯐꯣꯇꯣꯁꯤꯡ ꯑꯗꯨ ꯎꯕꯗ ꯑꯣꯅꯔ ꯑꯗꯨ ꯌꯥꯝꯅ ꯏꯟꯇꯔꯦꯁꯇꯤꯡ ꯑꯣꯏꯔꯝꯃꯤ ꯑꯃꯗꯤ ꯄꯥꯝꯂꯝꯃꯤ ꯃꯁꯤꯗꯒꯤ ꯑꯣꯅꯔ ꯑꯗꯨꯅ ꯃꯍꯥꯛ ꯃꯐꯝ ꯑꯁꯤꯗ ꯊꯕꯛ ꯑꯃ ꯄꯤꯔꯒꯦ ꯑꯁꯤꯒꯨꯝꯕ ꯐꯣꯇꯣꯁꯤꯡ ꯑꯁꯤ ꯃꯈꯥ ꯇꯥꯅ ꯀꯥꯞꯂꯛꯈꯣ ꯍꯥꯏꯈꯤ ꯋꯥꯍꯩꯁꯤꯡ ꯑꯗꯨ ꯇꯥꯕꯗꯒꯤ ꯃꯍꯥꯛ ꯍꯔꯥꯎꯗꯨꯅ
maya amati mayagi marup adupu kauduna makhui ahum party tauki mathangi sin amada matai manau amaga makhui gi mamanapa amaga train aduda tonglakhi nupi aduna train asida tongbaki train asida athembada tongba passenger sing mangkhibagi paw mahana takhre haina haiki mahaki nupa aduna aikhoi su yauri basidi karisu toroi haina hairaki asumna makhoi wari sanari ngaida mihat pa aduna tunglomdagi ngasai train manung tongba ki yahariba nupi adugi mahaki nupa adugi mamanaba adubu nungthangna thomdatuna hatki madugi mathangda nupi adugi nupa adusu makok thomduna mihat thina hatki nupa ani adu hatlaba matungda nupi adugi manaka sangsillatuna nupi adubu makok thattuna makhoi ahum mihat thina hatki masig batung mathangi sinda leona station aduda phamduna leiringaida mahaki mamangda mihat pa ado thulakhi matam aduda leona mihat pa adugi matungda tumina ineraktuna photo kaya kapkhi marudagi mihat pa nupa aduna mahaki tungda miyoi ama inerakle khangbadagi leptuna tung onthokpa matamda leon ga mayok nakhi masidagi leon su ingak mayok naduna nupa adugi mamangda parap hengkatna naba chatli matam aduda mihat pa nupa aduna leon gi fruit phaduna yankhi adubu mihat pa aduna leon da wahi amata phawbo hairamdana yingnam laga mahakna leiriba hotel aduda changki